ꯖꯀꯥꯠ ꯀꯔꯝꯕ ꯃꯤꯑꯣꯏꯗ ꯄꯤꯒꯗꯕꯅꯣ ꯍꯥꯏꯕꯁꯤ ꯀꯨꯔꯥꯟꯅ ꯑꯁꯨꯝꯅ ꯇꯥꯛꯄꯤꯔꯤ, ꯃꯗꯨꯗꯤ, "إنما الصدقات للفقراء والمساكين والعاملين عليها والمؤلفة قلوبهم وفي الرقاب والغارمين وفي سبيل الله وابن السبيل فريضة من الله والله عليم حكيم." ꯁꯨꯔꯥ ꯇꯧꯕꯥ, ꯑꯥꯌꯥꯠ 60꯫ ꯑꯍꯥꯟꯕꯗ ꯑꯜꯂꯥꯍ ꯇꯕꯥꯔꯛ ꯋꯥ ꯇꯥꯂꯥꯅ ꯐꯨꯀꯔꯥ, ꯐꯀꯤꯔꯁꯤꯡꯗ ꯖꯀꯥꯠ ꯄꯤꯅꯅꯕꯒꯤꯗꯃꯛ ꯑꯜꯂꯥꯍꯅ ꯍꯨꯀꯨꯝ ꯇꯧꯕꯤꯔꯤ꯫ ꯐꯀꯤꯔ ꯍꯥꯏꯕꯗꯤ ꯃꯍꯥꯛꯀꯤ ꯃꯅꯥꯛꯇ ꯀꯔꯤꯝꯇ ꯂꯩꯖꯗꯕ ꯑꯗꯨꯕꯨ ꯀꯧꯏ꯫ ꯃꯇꯝ ꯑꯃꯒꯤ ꯆꯥꯛꯇꯤ ꯆꯥꯔꯒ ꯃꯇꯝ ꯑꯃꯒꯤ ꯆꯥꯛ ꯆꯥꯅꯤꯡꯉꯥꯏ ꯂꯩꯇꯕ, ꯑꯗꯨꯛꯀꯤ ꯃꯇꯤꯛ ꯇꯣꯟꯕ ꯃꯤꯗꯨꯕꯨ ꯐꯀꯤꯔ ꯀꯧꯏ꯫ ꯑꯗꯨꯝꯕ ꯐꯀꯤꯔꯒꯤ ꯄ꯭ꯂꯨꯔꯦꯜꯅꯤ ꯐꯨꯀꯔꯥ ꯍꯥꯏꯕꯁꯤ꯫ ꯐꯨꯀꯔꯥꯁꯤꯡꯗ ꯄꯤꯊꯣꯛꯅꯅꯕꯒꯤ ꯑꯜꯂꯥꯍꯅ ꯃꯐꯝꯁꯤꯗ ꯕꯌꯥꯟ ꯇꯧꯕꯤꯔꯤ, "إنما الصدقات", ꯁꯗꯀꯥꯠ ꯍꯥꯏꯔꯤꯁꯤ ꯃꯐꯝꯁꯤꯗ ꯖꯀꯥꯠꯄꯨꯅꯤ꯫ ꯃꯐꯝꯁꯤꯗ ꯖꯀꯥꯠꯄꯨꯅꯤ, ꯖꯀꯥꯠ ꯋꯥꯖꯤꯕ, ꯋꯥꯖꯤꯕ ꯑꯣꯏꯕ ꯖꯀꯥꯠꯁꯤꯡꯗꯨꯕꯨꯅꯤ꯫ ꯆꯨꯝꯅꯒꯤ ꯅꯥꯐꯜ ꯑꯣꯏꯕ ꯁꯗꯀꯥ ꯈꯩꯔꯥꯠꯇꯨ ꯅꯠꯇꯦ꯫ ꯑꯜꯂꯥꯍꯅ ꯑꯍꯥꯟꯕꯗ ꯀꯔꯤ ꯍꯥꯏꯔꯦ? ꯐꯀꯤꯔꯁꯤꯡꯗ ꯄꯤꯌꯨ꯫ ꯐꯀꯤꯔ ꯍꯥꯏꯗꯤ ꯑꯌꯨꯛꯀꯤ ꯆꯥꯅꯤꯡꯉꯥꯏ ꯂꯩꯔꯒ ꯅꯨꯡꯗꯥꯡꯒꯤ ꯆꯥꯅꯤꯡꯉꯥꯏ ꯂꯩꯇꯕ ꯀꯥꯡꯕꯨ, ꯂꯥꯏꯔꯕꯁꯤꯡꯗꯨꯗ ꯄꯤꯕꯤꯌꯨ꯫ ꯑꯅꯤꯁꯨꯕꯗ ꯑꯜꯂꯥꯍꯅ ꯍꯥꯏꯕꯤꯔꯤ, ꯃꯤꯁꯀꯤꯟꯁꯤꯡꯗ ꯄꯤꯕꯤꯌꯨ꯫ ꯃꯤꯁꯀꯤꯟꯒꯤ ꯄ꯭ꯂꯨꯔꯦꯜꯅꯤ ꯃꯁꯥꯀꯤꯟ ꯍꯥꯏꯁꯤ, ꯃꯤꯁꯀꯤꯟꯁꯤꯡꯗ ꯄꯤꯕꯤꯌꯨ ꯍꯥꯏ꯫ ꯃꯤꯁꯀꯤꯟ ꯍꯥꯏꯕꯗꯤ ꯃꯍꯥꯛꯀꯤ ꯃꯅꯥꯛꯇ ꯃꯥꯟ ꯈꯔꯗꯤ ꯂꯩꯔꯤꯕ, ꯃꯍꯥꯛꯀꯤ ꯃꯅꯥꯛꯇ ꯃꯥꯟ ꯈꯔꯗꯤ ꯂꯩꯔꯤꯕ, ꯇꯧꯏꯒꯨꯝꯕꯁꯨꯡ ꯃꯍꯥꯛꯉꯣꯟꯗ ꯆꯥꯟꯗꯤ ꯇꯣꯂꯥ 52.5ꯒꯤ ꯅꯤꯁꯥꯕ ꯃꯃꯜ ꯁꯤ ꯌꯧꯅꯗꯤ ꯂꯩꯖꯗ꯭ꯔꯤꯕ ꯀꯥꯡꯕꯨꯁꯤꯡ, ꯃꯈꯣꯏꯁꯤꯡ ꯑꯗꯨꯗ ꯖꯀꯥꯠ ꯄꯤꯕ ꯌꯥꯏ, ꯃꯈꯣꯏꯅ ꯁꯗꯀꯥꯒꯤ ꯄꯩꯁꯥ ꯂꯧꯕ ꯌꯥꯏ꯫ ꯃꯤꯁꯀꯤꯟ ꯍꯥꯏꯔꯗꯤ ꯑꯥꯝ ꯑꯣꯏꯅ ꯍꯧꯖꯤꯛ ꯍꯤꯡꯅꯔꯤꯕ ꯑꯌꯥꯝꯕꯁꯤꯡꯁꯤ ꯂꯦꯝꯃꯒ ꯆꯍꯤ ꯃꯄꯨꯝ ꯑꯃꯗ, ꯆꯍꯤ ꯃꯄꯨꯝ ꯑꯃ ꯐꯥꯎꯕꯗ ꯁꯥꯍꯤꯕ ꯅꯤꯁꯥꯕ ꯐꯥꯗ꯭ꯔꯤꯕ, ꯆꯥꯟꯗꯤ ꯂꯨꯄꯥ ꯇꯣꯂꯥ 52.5ꯒꯤ ꯃꯃꯜ ꯐꯥꯅ ꯂꯦꯝꯃꯒ ꯆꯍꯤ ꯑꯃ ꯐꯥꯅ ꯇꯨꯡꯉꯒ ꯂꯩꯕ ꯉꯝꯖꯗ꯭ꯔꯤꯕ, ꯃꯦꯗꯤꯌꯝꯗ ꯂꯩꯔꯤꯕ, ꯃꯦꯗꯤꯌꯝꯗꯒꯤꯁꯨ ꯈꯔ ꯍꯥꯏꯊꯅ ꯂꯩꯔꯤꯕ ꯂꯥꯏꯔꯕꯁꯤꯡ ꯑꯁꯦ, ꯃꯈꯣꯏꯁꯤꯡ ꯑꯁꯤ ꯑꯩꯈꯣꯏꯅ ꯖꯀꯥꯠ ꯄꯤꯕ ꯌꯥꯒꯅꯦꯕ꯫ ꯗꯔꯀꯥꯔ ꯑꯣꯏꯕ ꯖꯔꯨꯔꯤꯌꯠ, ꯁꯤꯖꯤꯟꯅꯕꯒꯤ ꯗꯔꯀꯥꯔ ꯑꯣꯏꯕ ꯄꯣꯠꯁꯤꯡꯗꯨꯗꯒꯤ ꯑꯍꯦꯟꯕ ꯄꯣꯠ ꯂꯩꯖꯗ꯭ꯔꯤꯕ ꯀꯥꯡꯕꯨꯁꯤꯡ, ꯃꯈꯣꯏꯁꯤꯡ ꯑꯗꯨ ꯖꯀꯥꯠꯀꯤ ꯃꯨꯁꯇꯍꯤꯛꯅꯦꯕ꯫ ꯃꯈꯣꯏꯁꯤꯡ ꯑꯗꯨ ꯖꯀꯥꯠꯀꯤ ꯃꯨꯁꯇꯍꯤꯛ꯫ ꯑꯍꯨꯝꯁꯨꯕꯗ ꯑꯥꯃꯤꯂꯤꯟ ꯍꯥꯏ ꯑꯜꯂꯥꯍꯅ, ꯑꯥꯃꯤꯂꯤꯟꯁꯤꯡꯗ ꯄꯤꯌꯣꯅ꯫ ꯑꯥꯃꯤꯂꯤꯟꯒꯤ ꯃꯨꯔꯥꯗ ꯃꯐꯝ ꯑꯁꯤꯗ ꯑꯗꯨꯒꯨꯝꯕ ꯃꯤꯑꯣꯏꯁꯤꯡ ꯑꯗꯨꯕꯨ ꯀꯧꯏ, ꯏꯁꯂꯥꯃꯤꯛ ꯍꯨꯀꯨꯃꯠꯀꯤ, ꯏꯁꯂꯥꯃꯤꯛ ꯍꯨꯀꯨꯃꯠ, ꯏꯁꯂꯥꯃꯤꯛ ꯒꯣꯔꯃꯦꯟꯒꯤ ꯃꯥꯏꯀꯩꯗꯒꯤ ꯁꯗꯀꯥ ꯑꯃꯁꯨꯡ ꯖꯀꯥꯠꯀꯤ ꯄꯩꯁꯥ ꯏꯅꯥꯛ ꯈꯨꯟꯕꯁꯤꯡꯗꯒꯤ ꯈꯣꯝꯒꯠꯅꯅꯕꯒꯤꯗꯃꯛꯇ ꯗ꯭ꯌꯨꯇꯤ ꯁꯤꯟꯅꯔꯤꯕ, ꯏꯝꯄ꯭ꯂꯣꯏ ꯑꯣꯏꯅ ꯊꯕꯛ ꯇꯧꯍꯜꯂꯤꯕ ꯏꯁꯂꯥꯃꯤꯛ ꯍꯨꯀꯨꯃꯠꯅ ꯃꯈꯣꯏꯕꯨ ꯂꯩꯕꯥꯛꯇꯨꯗ ꯂꯩꯔꯤꯕ ꯏꯅꯥꯛ ꯀꯩꯔꯥꯛ ꯈꯨꯟꯕꯁꯤꯡꯗꯒꯤ ꯖꯀꯥꯠ ꯑꯃꯁꯨꯡ ꯁꯗꯀꯥꯒꯤ ꯄꯩꯁꯥ ꯈꯣꯝꯒꯠꯂꯒ ꯕꯩꯇꯨꯜ ꯃꯥꯜꯗ, ꯁꯔꯀꯥꯔꯤ ꯐꯟꯗ ꯖꯃꯥ ꯇꯧꯅꯕꯒꯤ, ꯇꯨꯡꯁꯤꯟꯅꯕꯒꯤꯗꯃꯛꯇ ꯃꯈꯣꯏꯕꯨ ꯁꯤꯟꯅꯔꯒ ꯈꯣꯝꯍꯜꯂꯤꯕ, ꯈꯥꯏꯍꯜꯂꯤꯕ, ꯊꯕꯛ ꯆꯠꯍꯜꯂꯤꯕ, ꯂꯩꯕꯥꯛ ꯃꯁꯥ ꯄꯨꯝꯕ ꯁꯤꯟ ꯊꯨꯡꯅ ꯆꯠꯍꯜꯂꯤꯕ, ꯗ꯭ꯌꯨꯇꯤ ꯇꯧꯍꯜꯂꯤꯕ ꯃꯤꯑꯣꯏꯁꯤꯡ ꯑꯗꯨ ꯃꯈꯣꯏꯉꯣꯟꯗ ꯄꯤꯕ ꯌꯥꯏ ꯍꯥꯏꯕꯅꯤ꯫ ꯃꯈꯣꯏꯁꯤ ꯏꯅꯥꯛ ꯀꯩꯔꯥꯛ ꯈꯨꯜꯂꯁꯨ ꯃꯈꯣꯏꯉꯣꯟꯗ ꯑꯗꯨꯝ ꯄꯤꯕ ꯌꯥꯅꯤ, ꯃꯈꯣꯏꯉꯣꯟꯗ ꯄꯤꯒꯅꯤ꯫ ꯃꯔꯝꯗꯤ ꯃꯈꯣꯏꯒꯤ ꯊꯕꯛꯁꯤ ꯑꯗꯨꯗ ꯃꯈꯣꯏ ꯃꯇꯝ ꯀꯥꯏꯊꯣꯛꯑꯒ ꯃꯇꯝ ꯂꯦꯜꯂꯤꯕꯅꯦ꯫ ꯃꯈꯣꯏꯁꯦ ꯃꯇꯝ ꯀꯥꯏꯊꯣꯛꯑꯒ ꯑꯗꯨꯗ ꯃꯈꯣꯏꯁꯦ ꯑꯗꯨꯗ ꯑꯗꯨꯝ ꯊꯕꯛ ꯇꯧꯗꯨꯅ ꯂꯩꯈ꯭ꯔꯕꯅꯦꯕ ꯃꯈꯣꯏꯁꯦ꯫ ꯑꯗꯨꯅ ꯃꯈꯣꯏꯉꯣꯟꯗ ꯄꯤꯕ ꯌꯥꯏ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯗꯣꯛꯄꯤꯔꯝꯃꯤ, ꯁꯗꯀꯥ ꯑꯃꯁꯨꯡ ꯖꯀꯥꯠ ꯍꯥꯏꯁꯤ ꯃꯥꯟꯗꯥꯔ ꯑꯣꯏꯔꯕꯁꯨ, ꯃꯥꯟꯗꯥꯔꯁꯤꯡꯗ ꯄꯤꯕ ꯍꯂꯥꯜ ꯅꯠꯇꯦꯕ꯫ ꯇꯧꯏꯒꯨꯝꯕꯁꯨ ꯃꯤꯑꯣꯏ ꯃꯈꯜ ꯃꯉꯥ ꯈꯛꯇꯪꯗꯗꯤ ꯄꯤꯕ ꯌꯥꯏ, ꯑꯜꯂꯥꯍꯒꯤ ꯅꯕꯤꯅ ꯍꯥꯏꯗꯣꯛꯄꯤꯔꯝꯃꯤ꯫ ꯑꯃꯅ ꯑꯗꯨꯒꯨꯝꯕ ꯃꯤꯁꯛ, ꯖꯤꯍꯥꯗꯀꯤꯗꯃꯛꯇ ꯊꯣꯛꯂꯛꯏꯕ ꯃꯤꯁꯛ, ꯃꯍꯥꯛꯀꯤ ꯃꯅꯥꯛꯇ ꯖꯔꯨꯔꯠ, ꯁꯤꯖꯤꯟꯅꯅꯕ ꯖꯔꯨꯔꯠ ꯗꯔꯀꯥꯔ ꯑꯣꯏꯕ ꯄꯣꯠꯇꯒꯤ ꯍꯦꯟꯅ ꯑꯍꯦꯟꯕ ꯑꯃꯠꯇ ꯌꯥꯎꯖꯗ꯭ꯔꯤꯕ ꯃꯤꯁꯛꯇꯨꯗ ꯖꯀꯥꯠ ꯄꯤꯕ ꯌꯥꯏꯌꯦ꯫ ꯃꯉꯣꯟꯗ ꯖꯀꯥꯠ ꯄꯤꯕ ꯌꯥꯏꯌꯦ꯫ ꯀꯔꯤꯒꯨꯝꯕ ꯃꯍꯥꯛ ꯃꯌꯨꯝꯗ ꯏꯅꯥꯛ ꯀꯩꯔꯥꯛ ꯈꯨꯟꯕ ꯃꯥꯟꯗꯥꯔ ꯑꯣꯏꯖꯔꯝꯃꯒꯁꯨ, ꯖꯤꯍꯥꯗ ꯊꯣꯛꯂꯛꯄ ꯀꯥꯟꯗꯗꯤ ꯃꯍꯥꯛ ꯂꯥꯏꯔꯕꯒꯨꯝ ꯑꯣꯏꯔꯦ, ꯃꯍꯥꯛꯉꯣꯟꯗ ꯄꯤꯕ ꯌꯥꯏ꯫ ꯑꯅꯤꯁꯨꯕꯅ ꯁꯗꯀꯥ, ꯖꯀꯥꯠ ꯎꯁꯨꯜ ꯇꯧꯅꯅꯕꯒꯤꯗꯃꯛꯇ ꯒꯣꯔꯃꯦꯟꯅ, ꯏꯁꯂꯥꯃꯤꯛ ꯍꯨꯀꯨꯃꯠꯅ ꯃꯊꯧ ꯁꯤꯟꯅꯔꯤꯕ ꯃꯤꯁꯛ, ꯑꯥꯃꯤꯂꯤꯟ ꯍꯥꯏꯔꯤꯁꯤ, ꯁꯤꯗ ꯄꯤꯕ ꯌꯥꯏꯌꯦ꯫ ꯑꯍꯨꯝꯁꯨꯕꯅ ꯑꯗꯨꯒꯨꯝꯕ ꯃꯤꯁꯛ, ꯃꯥꯜꯗꯤ ꯃꯌꯥꯝ ꯑꯃ ꯂꯩꯕ ꯃꯉꯣꯟꯗ, ꯇꯧꯏꯒꯨꯝꯕꯁꯨ ꯃꯉꯣꯟꯗ ꯂꯩꯔꯤꯕ ꯃꯥꯜ ꯑꯗꯨꯗꯒꯤ ꯃꯤꯒꯤ ꯂꯟꯗꯣꯟꯅ ꯍꯦꯟꯅ ꯌꯥꯝꯅ ꯂꯩꯕ ꯃꯤ, ꯑꯗꯨꯗꯤ ꯃꯥꯜ ꯂꯩꯔꯒꯁꯨ ꯃꯤꯒꯤ ꯂꯟꯗꯣꯟ ꯁꯤꯡꯗꯣꯛꯈꯤꯕ ꯀꯥꯟꯗ ꯀꯔꯤ ꯑꯃ ꯂꯩꯍꯧꯔꯣꯏꯗꯕꯅꯤ, ꯂꯦꯝꯍꯧꯔꯣꯏꯗꯕꯅꯤꯅ, ꯅꯤꯁꯥꯕ ꯐꯥꯔꯣꯏꯗꯕꯅꯤꯅ ꯃꯍꯥꯛꯉꯣꯟꯗꯁꯨ ꯄꯤꯕ ꯌꯥꯏꯌꯦ꯫ ꯃꯔꯤꯁꯨꯕꯗ ꯑꯗꯨꯒꯨꯝꯕ ꯃꯤꯁꯛ ꯑꯗꯨꯅꯤ ꯁꯗꯀꯥꯒꯤ ꯃꯥꯜ, ꯂꯥꯏꯔꯕ ꯃꯤꯁꯀꯤꯟꯁꯤꯡꯗꯒꯤ ꯄꯩꯁꯥ ꯄꯤꯔꯒ ꯂꯩꯔꯤꯕ ꯀꯥꯡꯕꯨꯁꯤꯡ꯫ ꯃꯉꯥꯁꯨꯕꯗ ꯑꯗꯨꯒꯨꯝꯕ ꯃꯤꯁꯛꯅꯤ ꯀꯅꯥꯒꯨꯝꯕ ꯒꯔꯤꯕ, ꯂꯥꯏꯔꯕ ꯑꯃꯅ, ꯐꯀꯤꯔ ꯑꯃꯅ, ꯂꯥꯏꯔꯕ ꯃꯤꯁꯀꯤꯟ ꯑꯃꯅ ꯁꯗꯀꯥ ꯑꯃꯁꯨꯡ ꯖꯀꯥꯠꯀꯤ ꯄꯩꯁꯥꯗꯨ ꯂꯧꯔꯕꯒꯤ ꯃꯇꯨꯡꯗ ꯀꯅꯥꯒꯨꯝꯕ ꯃꯤꯑꯣꯏ ꯑꯃꯗ ꯑꯃꯨꯛꯀ ꯍꯗꯤꯌꯥ ꯑꯣꯏꯅ ꯑꯃꯨꯛꯀ ꯈꯨꯗꯣꯜ ꯄꯤꯕ, ꯑꯗꯨꯒꯤ ꯄꯣꯠ ꯃꯤꯗꯨꯅ ꯂꯧꯕ ꯌꯥꯅꯦꯕ꯫ ꯏꯅꯥꯛ ꯈꯨꯜꯂꯁꯨ ꯃꯤꯗꯨꯅ ꯂꯧꯕ ꯌꯥꯅꯦꯕ, ꯃꯤꯅ ꯄꯤꯔꯛꯄ ꯄꯣꯠꯇꯣ꯫ ꯑꯅꯤꯁꯨꯕꯗ ꯖꯀꯥꯠꯀꯤ ꯃꯁꯔꯐ, ꯖꯀꯥꯠ ꯄꯤꯊꯣꯛꯄ ꯌꯥꯔꯤꯕ ꯃꯤꯁꯤ, ꯖꯀꯥꯠꯀꯤ ꯃꯁꯔꯐ ꯑꯣꯏꯔꯤꯕꯁꯤ ꯃꯨꯑꯜꯂꯐꯇꯨꯜ ꯀꯨꯂꯨꯕ ꯍꯥꯏꯕꯅꯤ꯫ ꯃꯨꯑꯜꯂꯐꯇꯨꯜ ꯀꯨꯂꯨꯕ ꯍꯥꯏꯕꯗꯤ ꯑꯗꯨꯒꯨꯝꯕ ꯃꯤꯑꯣꯏꯁꯤꯡ ꯑꯗꯨꯕꯨ ꯀꯧꯏ꯫ ꯃꯈꯣꯏꯁꯤꯡ ꯑꯗꯨꯗ ꯁꯗꯀꯥꯠ ꯄꯤꯒꯅꯤ, ꯃꯈꯣꯏꯕꯨ ꯄꯨꯛꯅꯤꯡ ꯊꯧꯒꯠꯅꯅꯕꯒꯤꯗꯃꯛꯇ꯫ ꯃꯈꯣꯏꯗꯨ ꯏꯁꯂꯥꯝꯗ ꯅꯧꯅ ꯃꯨꯁꯂꯤꯝ ꯑꯣꯏꯅ ꯆꯪꯉꯛꯄ ꯀꯥꯡꯕꯨꯁꯤꯡ, ꯅꯧ ꯃꯨꯁꯂꯤꯝꯁꯤꯡ, ꯃꯈꯣꯏꯁꯤꯡ ꯑꯗꯨꯒꯤ ꯊꯃꯣꯏ ꯊꯧꯅꯥ ꯍꯥꯞꯀꯠꯄ ꯑꯣꯏꯅ, ꯃꯈꯣꯏꯕꯨ ꯊꯧꯅꯥ ꯄꯤꯕ ꯑꯣꯏꯅ, ꯃꯈꯣꯏꯉꯣꯟꯗ ꯅꯧꯅ ꯃꯨꯁꯜꯃꯥꯟ ꯑꯣꯏꯔꯛꯏꯕ ꯀꯥꯡꯕꯨ ꯅꯧ ꯃꯨꯁꯂꯤꯝꯁꯤꯡꯗꯨꯗ ꯖꯀꯥꯠꯀꯤ ꯄꯩꯁꯥꯁꯤ ꯄꯤꯁꯤꯜꯂꯒ ꯃꯈꯣꯏꯕꯨ ꯃꯄꯥꯡꯒꯜ ꯀꯜꯍꯜꯂꯛꯄ, ꯊꯃꯣꯏ ꯍꯔꯥꯎꯍꯟꯕ, ꯏꯁꯂꯥꯝꯗ ꯄꯨꯈꯇꯥ ꯑꯣꯏꯅ ꯊꯃꯣꯏ ꯄꯨꯛꯅꯤꯡ ꯆꯦꯠꯅ ꯈꯣꯡꯗꯥꯅꯤꯡꯉꯥꯏꯒꯤ ꯈꯣꯡꯐꯝ ꯆꯦꯠꯅꯤꯡꯉꯥꯏꯒꯤꯗꯃꯛꯇ ꯃꯈꯣꯏꯉꯣꯟꯗ ꯃꯇꯦꯡ ꯄꯥꯡꯁꯤꯟꯕ, ꯄꯤꯁꯤꯟꯕ, ꯑꯁꯤꯕꯨ ꯃꯨꯑꯜꯂꯐꯇꯨꯜ ꯀꯨꯂꯨꯕ ꯀꯧꯏ꯫ ꯑꯗꯨꯒꯨꯝꯕ ꯅꯧ ꯃꯨꯁꯂꯤꯝꯁꯤꯡ ꯑꯗꯨꯗ ꯄꯤꯕꯁꯨ ꯖꯥꯏꯖ ꯑꯣꯏ꯫ ꯃꯉꯥꯁꯨꯕꯗ ꯑꯜꯂꯥꯍ ꯇꯕꯥꯔꯛ ꯇꯥꯂꯥꯅ ꯀꯔꯤ ꯍꯥꯏꯕꯤꯔꯤ? ꯒꯨꯂꯥꯝꯁꯤꯡꯗ ꯄꯤꯕꯤꯌꯣꯕ꯫ ꯒꯨꯂꯥꯝꯁꯤꯡꯕꯨ ꯒꯨꯂꯥꯝꯗꯒꯤ ꯍꯤꯡꯅꯅꯕ, ꯃꯤꯅꯥꯏꯁꯤꯡꯕꯨ ꯃꯤꯅꯥꯏꯗꯒꯤ ꯍꯤꯡꯅꯕ, ꯃꯤꯅꯥꯏꯒꯤ ꯄꯨꯟꯁꯤꯗꯒꯤ ꯍꯤꯡꯉꯒ ꯃꯁꯥ ꯃꯔꯣꯝꯗꯣꯝ ꯂꯦꯞꯆꯕ, ꯐ꯭ꯔꯤꯗꯝ ꯑꯣꯏꯕ ꯃꯤꯁꯛ ꯑꯃ, ꯑꯥꯖꯥꯗꯤ ꯑꯣꯏꯕ ꯃꯤꯁꯛ ꯑꯃ, ꯃꯅꯤꯡ ꯃꯈꯥ ꯇꯝꯅ ꯍꯤꯡꯖꯕ ꯃꯤꯁꯛ ꯑꯃ ꯑꯣꯏꯅꯅꯕꯒꯤꯗꯃꯛꯇ, ꯃꯤꯅꯥꯏꯗꯨꯗꯒꯤ ꯑꯣꯏꯅꯅꯕꯒꯤꯗꯃꯛꯇ ꯃꯉꯣꯟꯗ ꯄꯤꯁꯤꯜꯂꯒ ꯃꯍꯥꯛꯄꯨ ꯃꯅꯤꯡ ꯃꯈꯥ ꯇꯝꯍꯟꯕ ꯌꯥꯏ ꯍꯥꯏꯕ꯫ ꯀꯔꯝꯕ ꯃꯤꯅꯥꯏꯗꯅꯣ ꯑꯩꯈꯣꯏꯅ ꯃꯇꯦꯡ ꯄꯥꯡꯒꯗꯧꯔꯤꯁꯤ, ꯖꯀꯥꯠꯀꯤ ꯄꯩꯁꯥ ꯄꯤꯒꯗꯧꯔꯤꯁꯤ? ꯃꯍꯥꯛꯀꯤ ꯑꯥꯀꯥꯗꯨꯅ, ꯃꯍꯥꯛꯀꯤ ꯑꯥꯀꯥ ꯃꯄꯨꯗꯨꯅ, ꯃꯥꯂꯤꯛꯇꯨꯅ ꯃꯤꯛꯗꯥꯔ ꯑꯃ, ꯆꯥꯡ ꯑꯃ, ꯃꯥꯜꯒꯤ ꯆꯥꯡ ꯑꯃ ꯃꯉꯣꯟꯗ ꯃꯨꯇꯥꯌꯟ ꯇꯧꯏ, ꯑꯀꯛꯅꯕ ꯊꯝꯃꯤ꯫ ꯂꯨꯄꯥ ꯑꯁꯨꯛ ꯄꯨꯔꯛꯎ, ꯅꯍꯥꯛ ꯂꯨꯄꯥ ꯂꯤꯁꯤꯡ ꯑꯁꯨꯛ ꯄꯤꯔꯛꯎ ꯑꯩꯉꯣꯟꯗ, ꯑꯗꯨ ꯑꯣꯏꯔꯒꯗꯤ ꯅꯍꯥꯛꯄꯨ ꯑꯩꯒꯤ ꯈꯨꯠꯇꯒꯤ ꯑꯥꯖꯥꯗ ꯑꯣꯏꯍꯜꯂꯒꯦ, ꯐ꯭ꯔꯤ ꯑꯣꯏꯍꯜꯂꯒꯦ, ꯅꯅꯤꯡ ꯅꯈꯥ ꯇꯝꯍꯜꯂꯒꯦ ꯍꯥꯏꯗꯨꯅ ꯃꯄꯨꯗꯨꯅ ꯃꯉꯣꯟꯗ ꯄꯩꯁꯥ ꯑꯀꯛꯅꯕ ꯑꯃ ꯍꯥꯏꯔꯛꯄ, ꯃꯃꯜ ꯊꯥꯔꯛꯄ꯫ ꯑꯗꯨ ꯑꯣꯏꯇꯥꯔꯒꯗꯤ ꯀꯅꯥꯒꯨꯝꯕꯅ ꯖꯀꯥꯠꯀꯤ ꯄꯩꯁꯥꯗꯨ ꯄꯤꯕꯤꯔꯒ ꯃꯄꯨꯗꯨꯅ ꯊꯥꯔꯛꯂꯤꯕ ꯄꯩꯁꯥꯗꯨ ꯄꯤꯊꯣꯛꯈ꯭ꯔꯒ ꯃꯄꯨꯗꯨꯗꯒꯤ ꯃꯍꯥꯛꯁꯤ ꯃꯇꯝ ꯆꯨꯞꯄꯒꯤ ꯑꯣꯏꯅ ꯃꯅꯤꯡ ꯃꯈꯥ ꯇꯝꯍꯟꯈꯤꯕ ꯌꯥꯏ, ꯐ꯭ꯔꯤ ꯑꯣꯏꯍꯟꯈꯤꯕ ꯌꯥꯏ, ꯑꯥꯖꯥꯗ ꯑꯣꯏꯍꯟꯈꯤꯕ ꯌꯥꯏꯑꯕ꯫ ꯑꯗꯨꯒꯨꯝꯕ ꯃꯄꯨꯅ ꯄꯩꯁꯥ ꯑꯁꯨꯛ ꯄꯤꯌꯨ, ꯂꯨꯄꯥ ꯂꯤꯁꯤꯡ ꯑꯁꯨꯛ ꯄꯤꯌꯨ, ꯅꯪꯕꯨ ꯊꯥꯗꯣꯛꯄꯤꯒꯦ, ꯅꯪꯕꯨ ꯅꯅꯤꯡ ꯅꯈꯥ ꯇꯝꯍꯟꯕꯤꯒꯦ, ꯃꯤꯅꯥꯏꯗꯒꯤ ꯑꯥꯖꯥꯗ ꯑꯣꯏꯍꯟꯕꯤꯒꯦꯅ ꯀꯟꯗꯤꯁꯟ ꯑꯃꯗ ꯁꯔꯇ ꯇꯧꯅꯔꯒ ꯄꯩꯁꯥ ꯀꯛꯅꯔꯒ ꯍꯥꯏꯔꯒ ꯊꯝꯃꯤꯕ ꯃꯤꯅꯥꯏꯗꯨꯕꯨ, ꯑꯗꯨꯒꯨꯝꯕ ꯃꯤꯅꯥꯏꯗꯨꯕꯨꯅꯤ ꯃꯨꯀꯥꯇꯕ ꯍꯥꯏꯔꯤꯁꯤ꯫ ꯃꯨꯀꯥꯇꯕ ꯍꯥꯏꯔꯤꯕ ꯃꯤꯅꯥꯏꯁꯤ꯫ ꯁꯤ ꯅꯠꯇꯕ ꯃꯤꯅꯥꯏꯁꯨ ꯂꯩ꯫ ꯃꯄꯨꯗꯨꯅ ꯍꯦꯛ ꯁꯤꯗ꯭ꯔꯤ ꯐꯥꯎꯕ ꯑꯗꯨꯝ ꯃꯤꯅꯥꯏ ꯑꯣꯏꯗꯨꯅ ꯂꯩꯒꯗꯕ, ꯃꯄꯨꯗꯨꯅ ꯍꯦꯛ ꯁꯤꯕ ꯀꯥꯟꯗ ꯐ꯭ꯔꯤꯗꯝ ꯑꯣꯏꯒꯗꯕ, ꯃꯨꯗꯕꯔ ꯍꯥꯏꯅ꯫ ꯇꯔꯨꯛꯁꯨꯕꯗ ꯑꯜꯂꯥꯍꯅ ꯀꯨꯔꯥꯟ ꯄꯥꯛꯇ ꯍꯥꯏꯗꯣꯛꯄꯤꯔꯤꯁꯤ ꯃꯀ꯭ꯔꯨꯖ, ꯃꯀ꯭ꯔꯨꯖꯁꯤꯡꯗ ꯄꯤꯕ ꯌꯥꯏ꯫ ꯀꯔꯖ ꯇꯣꯜꯂꯕ ꯃꯤꯒꯤ ꯀꯔꯖꯅ ꯃꯈ꯭ꯋꯥꯡ ꯀꯣꯏꯔꯕ ꯀꯥꯡꯕꯨꯁꯤꯡ, ꯀꯔꯖ ꯁꯤꯡꯗꯣꯛꯄ ꯉꯝꯗ꯭ꯔꯕ, ꯂꯟꯗꯣꯟ, ꯃꯤꯒꯤ ꯂꯟꯗꯣꯟꯅ ꯃꯈ꯭ꯋꯥꯡ ꯀꯣꯏꯕ ꯃꯈꯣꯏ ꯂꯩꯔꯕ ꯑꯗꯨꯒꯨꯝꯕ ꯃꯤꯑꯣꯏꯁꯤꯡꯗꯨꯗ ꯖꯀꯥꯠꯀꯤ ꯄꯩꯁꯥ ꯄꯤꯕ ꯌꯥꯏ ꯍꯥꯏꯕꯅꯤ꯫ ꯃꯍꯥꯛ ꯃꯖꯕꯨꯔꯤ ꯑꯣꯏꯔꯕꯅꯤ, ꯎꯄꯥꯏ ꯂꯩꯇ꯭ꯔꯕꯅꯤ꯫ ꯃꯍꯥꯛꯅ ꯂꯥꯏꯔꯕꯒꯤ ꯃꯔꯝꯗꯒꯤ, ꯃꯍꯥꯛꯅ ꯇꯣꯜꯂ ꯇꯥꯕ ꯑꯃ ꯑꯣꯏꯔꯨꯕꯒꯤ ꯃꯔꯝꯗꯒꯤ, ꯎꯄꯥꯏ ꯂꯩꯇꯕꯒꯤ ꯃꯔꯝꯗꯒꯤ ꯃꯤꯒꯤ ꯂꯟꯗꯣꯟꯁꯤꯡ ꯑꯗꯨ ꯁꯤꯡꯗꯣꯛꯄ ꯉꯝꯕꯒꯤ ꯃꯉꯣꯟꯗ ꯄꯥꯡꯒꯜ ꯀꯔꯤꯃ ꯂꯩꯇ꯭ꯔꯕ ꯑꯗꯨꯒꯨꯝꯕ ꯃꯤꯑꯣꯏꯁꯤꯡ ꯑꯗꯨꯗ ꯖꯀꯥꯠ ꯄꯤꯕꯁꯤ ꯍꯦꯟꯅ ꯆꯥꯎꯅ ꯁꯋꯥꯕ ꯐꯪꯒꯅꯤ꯫ ꯂꯩꯇꯕꯗ, ꯐꯀꯤꯔꯗ, ꯃꯤꯁꯀꯤꯟꯗ, ꯃꯈꯣꯏꯁꯤꯗꯤ ꯃꯁꯥ ꯃꯁꯥꯈꯛ ꯂꯩꯖꯗꯕꯅꯤ, ꯃꯤꯒꯤ ꯂꯟꯗꯣꯟ ꯇꯣꯟꯕꯒꯤ ꯑꯋꯥꯕꯗꯤ ꯃꯈꯣꯏ ꯈꯥꯡꯗꯦꯗꯅ꯫ ꯑꯗꯨꯒ ꯂꯟꯗꯣꯟ ꯇꯣꯟꯂꯤꯕ ꯃꯤꯁꯤꯡꯁꯤꯗꯤ ꯃꯁꯥ ꯃꯁꯥꯒꯤ ꯂꯩꯇꯕꯒꯤ ꯑꯋꯥꯕ ꯑꯃꯅꯦ, ꯃꯤꯒꯤ ꯂꯟꯗꯣꯟꯒꯤ ꯑꯋꯥꯕ ꯑꯃꯅꯦ, ꯃꯈꯣꯏꯗꯅ ꯍꯦꯟꯅ ꯑꯋꯥꯕ ꯄꯣꯠꯂꯨꯝꯁꯤ ꯂꯩꯌꯦꯕ꯫ ꯑꯗꯨꯅ ꯃꯔꯝ ꯑꯣꯏꯔꯒ ꯃꯈꯣꯏꯗ ꯄꯤꯕꯁꯤꯅ ꯍꯦꯟꯅ ꯁꯋꯥꯕ ꯆꯥꯎꯋꯤ꯫ ꯃꯁꯥ ꯃꯁꯥꯗꯤ ꯐꯀꯤꯔꯒꯨꯝꯅ, ꯃꯤꯁꯀꯤꯟꯒꯨꯝꯅ ꯑꯋꯥꯕ ꯇꯥꯔꯕ, ꯑꯗꯨꯒꯤ ꯃꯊꯛꯇ ꯑꯃꯨꯛꯀ ꯃꯤꯅ ꯑꯋꯥꯕ ꯄꯤꯔꯛꯀꯅꯤ, ꯑꯣꯠꯄꯤꯔꯛꯀꯅꯤ, ꯅꯩꯕꯤꯔꯛꯀꯅꯤ, ꯂꯟꯗꯣꯟꯗꯨ ꯁꯤꯡꯗ꯭ꯔꯒꯗꯤ ꯃꯨꯟꯕꯤꯈꯤꯅꯤ ꯍꯥꯏꯕꯒꯤ, ꯂꯧ ꯏꯪꯈꯣꯜ, ꯃꯌꯨꯝ ꯃꯀꯩ ꯃꯨꯟꯕꯤꯈꯤꯅꯤ ꯍꯥꯏꯕꯒꯤ, ꯖꯥꯟꯒꯤ, ꯃꯥꯟꯒꯤ, ꯃꯁꯥꯒꯤ ꯊꯋꯥꯏꯗ ꯑꯋꯥꯕ ꯄꯤꯔꯛꯀꯅꯤ, ꯁꯣꯛꯀꯅꯤ, ꯄꯟꯒꯅꯤ ꯍꯥꯏꯕꯒꯤ ꯑꯀꯤꯕ ꯑꯃꯁꯨ ꯂꯩꯔꯤ ꯃꯤꯒꯤ ꯂꯟꯗꯣꯟ ꯁꯤꯡꯗ꯭ꯔꯗꯤ꯫ ꯃꯈꯣꯏꯉꯣꯟꯗꯅ ꯍꯦꯟꯅ ꯄꯣꯠꯂꯨꯝ ꯄꯣꯠꯆꯥꯛ ꯑꯣꯏꯌꯦꯕ꯫ ꯃꯔꯝꯗꯨꯅ ꯃꯈꯣꯏꯉꯣꯟꯗ ꯍꯥꯟꯅ ꯄꯤꯒꯗꯕꯅꯤ, ꯍꯛꯗꯥꯔ ꯑꯣꯏꯍꯟꯒꯗꯕꯅꯤ, ꯃꯥꯡ ꯊꯥꯅ ꯄꯤꯒꯗꯕꯅꯤ꯫ ꯇꯔꯦꯠꯁꯨꯕꯗ ꯑꯜꯂꯥꯍꯅ ꯍꯥꯏꯕꯤꯔꯤ ꯀꯩꯅꯣ ꯃꯗꯨꯗꯤ, "وفي سبيل الله", ꯑꯜꯂꯥꯍꯒꯤ ꯂꯝꯕꯦꯟꯗ ꯊꯣꯛꯂꯤꯕ ꯃꯨꯖꯥꯍꯤꯗ ꯀꯥꯡꯕꯨꯁꯤꯡ, ꯑꯜꯂꯥꯍꯒꯤꯗꯃꯛꯇ ꯊꯣꯛꯂꯤꯕ ꯒꯥꯖꯤꯁꯤꯡ, ꯃꯨꯖꯥꯍꯤꯗꯁꯤꯡ, ꯃꯈꯣꯏꯒꯤ ꯃꯅꯥꯛꯇ ꯖꯪꯒꯤꯗꯃꯛꯇ, ꯖꯤꯍꯥꯗꯀꯤꯗꯃꯛꯇ ꯈꯨꯠꯂꯥꯏ ꯂꯩꯇꯦ, ꯈꯨꯠꯂꯥꯏ ꯂꯩꯅꯤꯡꯉꯥꯏ ꯄꯩꯁꯥ ꯄꯤꯕꯤꯕ ꯌꯥꯏ꯫ ꯖꯪꯒꯤ ꯖꯔꯨꯔꯠ ꯑꯣꯏꯕ ꯁꯥꯃꯥꯟꯁꯤꯡ ꯃꯈꯣꯏꯉꯣꯟꯗ ꯗꯔꯀꯥꯔ ꯂꯩ, ꯑꯗꯨꯕꯨ ꯂꯩꯇꯦ, ꯂꯩꯅꯤꯡꯉꯥꯏ ꯎꯄꯥꯏ ꯂꯩꯇꯦ ꯄꯩꯁꯥ ꯃꯈꯣꯏꯉꯣꯟꯗ ꯑꯗꯨ ꯂꯩꯅꯤꯡꯉꯥꯏꯒꯤ꯫ ꯖꯪꯒꯤꯅꯤ ꯍꯥꯏꯕ, ꯖꯤꯍꯥꯗꯀꯤꯅꯤ ꯍꯥꯏꯕ ꯈꯨꯠꯁꯨ ꯈꯨꯠꯂꯥꯏ, ꯁꯥꯃꯥꯟ, ꯑꯆꯪꯕ ꯃꯦꯇꯔꯤꯌꯦꯜ ꯄꯨꯝꯅꯃꯛ, ꯗꯔꯀꯥꯔ ꯑꯣꯏꯕ ꯄꯨꯝꯅꯃꯛꯁꯤꯡ ꯑꯗꯣ ꯂꯩꯅꯅꯕꯒꯤꯗꯃꯛꯇ ꯃꯈꯣꯏꯉꯣꯟꯗ ꯖꯀꯥꯠ ꯄꯤꯕ ꯌꯥꯏꯑꯕ, ꯃꯨꯖꯥꯍꯤꯗ ꯐꯤ ꯁꯕꯤꯂꯤꯜꯂꯥꯍꯁꯤꯡꯗ꯫ ꯃꯨꯖꯥꯍꯤꯗ ꯐꯤ ꯁꯕꯤꯂꯤꯜꯂꯥꯍꯁꯤ ꯖꯪꯒꯤ ꯖꯤꯍꯥꯗꯀꯤ ꯑꯗꯨ ꯈꯛꯇꯪ ꯅꯠꯇꯦ, ꯃꯈꯣꯏ ꯑꯁꯤ ꯖꯪꯒꯤ ꯖꯤꯍꯥꯗꯀꯤꯗꯨ ꯈꯛꯇꯪ ꯅꯠꯇꯦ꯫ ꯖꯪ ꯖꯤꯍꯥꯗ ꯍꯥꯏꯁꯤ, ꯃꯨꯖꯥꯍꯤꯗ ꯍꯥꯏꯔꯤꯁꯤ ꯌꯦꯛꯅꯕꯒ ꯂꯥꯟꯊꯦꯡꯅꯕ ꯍꯥꯏꯕꯅꯤ꯫ ꯌꯦꯛꯅꯕꯒ ꯂꯥꯟꯊꯦꯡꯅꯕꯁꯤꯗꯤ ꯖꯥꯇꯤ ꯈꯨꯗꯤꯡꯃꯛꯇ, ꯙꯔꯃ ꯈꯨꯗꯤꯡꯃꯛꯇ ꯌꯦꯛꯅꯕꯒ ꯂꯥꯟꯊꯦꯡꯕ ꯂꯣꯏꯅ ꯌꯥꯏ, ꯂꯥꯟꯊꯦꯡꯅꯕ ꯂꯣꯏꯅ ꯌꯥꯏ꯫ ꯑꯁꯨꯃꯥꯏꯅ ꯑꯩꯈꯣꯏꯒꯤꯁꯨ ꯌꯦꯛꯅꯕꯒ ꯂꯥꯟꯊꯦꯡꯅꯕ ꯂꯣꯏꯅ ꯌꯥꯏ꯫ ꯑꯗꯣ ꯍꯧꯖꯤꯛ ꯃꯈꯣꯏꯒꯤꯗꯃꯛꯇ ꯄꯤꯕꯁꯦ, ꯖꯀꯥꯠ ꯄꯤꯕꯁꯦ ꯃꯈꯣꯏꯉꯣꯟꯗ ꯖꯥꯏꯖ ꯑꯣꯏꯌꯦꯕ, ꯃꯈꯣꯏꯉꯣꯟꯗ ꯖꯀꯥꯠ ꯄꯤꯕꯁꯦ꯫ ꯑꯗꯣ ꯐꯤ ꯁꯕꯤꯂꯤꯜꯂꯥꯍ, ꯑꯜꯂꯥꯍꯒꯤ ꯂꯝꯕꯦꯟꯗ ꯂꯩꯕ ꯍꯥꯏꯔꯤꯁꯦ ꯇꯥꯂꯤꯕ ꯏꯜꯃꯁꯤꯡꯁꯤꯕꯨꯅꯤ꯫ ꯇꯕ꯭ꯂꯤꯛ ꯆꯠꯂꯤꯕ ꯀꯥꯡꯕꯨꯁꯤꯡ, ꯇꯕ꯭ꯂꯤꯛꯀꯤ ꯊꯕꯛ ꯇꯧꯔꯤꯕ ꯀꯥꯡꯕꯨꯁꯤꯡ, ꯃꯈꯣꯏꯁꯤ ꯃꯁꯥꯁꯤꯡꯁꯤ ꯏꯅꯥꯛ ꯀꯩꯔꯥꯛ ꯈꯨꯟꯗꯦ꯫ ꯇꯥꯂꯤꯕ ꯏꯜꯃꯁꯤꯡ ꯏꯅꯥꯛ ꯀꯩꯔꯥꯛ ꯈꯨꯟꯗꯦ꯫ ꯃꯈꯣꯏ ꯑꯜꯂꯥꯍꯒꯤꯗꯃꯛꯇ ꯗꯤꯟ, ꯀꯨꯔꯥꯟ ꯑꯃꯁꯨꯡ ꯍꯗꯤꯁꯀꯤ ꯃꯔꯝꯗ ꯃꯍꯩ ꯇꯝꯃꯤ, ꯏꯜꯃ ꯇꯝꯃꯤ, ꯃꯈꯣꯏ ꯃꯌꯨꯝ ꯊꯥꯗꯣꯛꯑꯒ ꯂꯥꯛꯏ, ꯃꯈꯣꯏꯉꯣꯟꯗ ꯄꯤꯕ ꯌꯥꯏ, ꯃꯈꯣꯏꯉꯣꯟꯗ ꯄꯤꯕ ꯌꯥꯏꯑꯕ꯫ ꯃꯈꯣꯏꯁꯦ ꯑꯜꯂꯥꯍꯒꯤ ꯂꯝꯕꯦꯟꯗ ꯂꯩꯔꯤꯕ ꯀꯥꯡꯕꯨꯅꯦꯕ꯫ ꯀꯅꯥꯒꯨꯝꯕꯅ ꯏꯜꯃ ꯗꯤꯟ ꯇꯝꯅꯕꯒꯤꯗꯃꯛꯇ, ꯀꯨꯔꯥꯟ ꯍꯗꯤꯁꯀꯤ ꯃꯍꯩ ꯍꯩꯅꯕꯒꯤꯗꯃꯛ, ꯈꯪꯅꯕꯒꯤꯗꯃꯛꯇ ꯃꯌꯨꯝꯗꯒꯤ ꯊꯣꯛꯈꯤꯕ ꯇꯥꯔꯕꯗꯤ, ꯃꯌꯨꯝꯗ ꯍꯟꯖꯤꯜꯂꯛꯇ꯭ꯔꯤ ꯐꯥꯎ ꯃꯍꯥꯛ ꯑꯜꯂꯥꯍꯒꯤ ꯂꯝꯕꯦꯟꯗ ꯂꯩꯔꯤꯕꯅꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ꯫ ꯁꯨꯃꯥꯏꯅ ꯇꯕ꯭ꯂꯤꯛ ꯑꯜꯂꯥꯍꯒꯤ ꯂꯝꯕꯦꯟꯗ ꯊꯣꯛꯄꯅꯤ, ꯑꯜꯂꯥꯍꯒꯤ ꯗꯤꯟ ꯇꯝꯕꯅꯤ, ꯊꯣꯛꯄꯅꯤ, ꯃꯈꯣꯏꯉꯣꯟꯗ ꯄꯤꯊꯣꯛꯄ ꯌꯥꯏ꯫ ꯇꯧꯕꯇꯕꯨ ꯍꯥꯏꯔꯤꯕ ꯃꯤꯁꯤꯡ ꯑꯁꯦ ꯁꯥꯍꯤꯕ ꯅꯤꯁꯥꯕ ꯐꯥꯗꯕ ꯃꯤ ꯑꯣꯏꯒꯗꯕꯅꯦꯕ꯫ ꯅꯤꯄꯥꯟꯁꯨꯕꯗ ꯑꯜꯂꯥꯍꯅ ꯍꯥꯏꯕꯤꯔꯤ, ꯏꯕꯅꯤ ꯁꯕꯤꯜ ꯍꯥꯏ, ꯃꯁꯤꯒꯤ ꯃꯨꯔꯥꯗꯇꯤ ꯔꯥꯍꯒꯤꯔ ꯍꯥꯏꯕꯅꯤ, ꯃꯨꯁꯥꯐꯤꯔ ꯍꯥꯏꯕꯅꯤ꯫ ꯃꯌꯨꯝ ꯃꯀꯩ ꯊꯥꯗꯣꯛꯑꯒ ꯁꯐꯔ ꯆꯠꯂꯤꯕ ꯀꯥꯡꯕꯨꯁꯤꯡ, ꯃꯌꯨꯝ ꯃꯀꯩꯗꯗꯤ ꯏꯅꯥꯛ ꯈꯨꯟꯕ ꯃꯤꯅꯤ, ꯃꯍꯥꯛ ꯁꯥꯍꯤꯕ ꯅꯤꯁꯥꯕ ꯐꯥꯕ ꯃꯤꯅꯤ, ꯃꯥꯟꯗꯥꯔꯅꯤ꯫ ꯇꯧꯏꯒꯨꯝꯕꯁꯨꯡ ꯃꯍꯥꯛꯅ ꯁꯐꯔ ꯂꯥꯛꯄ ꯃꯇꯝꯗꯗꯤ ꯁꯐꯔꯒꯤ ꯆꯦꯡꯖꯦꯜ ꯂꯣꯏꯈ꯭ꯔꯦ, ꯁꯐꯔꯗ ꯁꯤꯖꯤꯟꯅꯒꯗꯕ ꯁꯥꯃꯥꯟꯁꯤꯡ, ꯗꯔꯀꯥꯔ ꯑꯣꯏꯕ ꯖꯔꯨꯔꯠꯀꯤ ꯄꯣꯠꯁꯤꯡ ꯂꯩꯇꯕꯗꯒꯤ ꯃꯍꯥꯛ ꯑꯋꯥꯕ ꯂꯥꯏꯔꯕ ꯑꯃꯒꯨꯝ ꯑꯣꯏꯔꯦ ꯃꯍꯥꯛ ꯂꯝꯕꯤꯗ, ꯂꯝꯈꯥꯡꯗ꯫ ꯑꯗꯨꯝꯕ ꯃꯨꯁꯥꯐꯤꯔꯁꯤꯡ ꯑꯗꯨꯗ ꯄꯤꯊꯣꯛꯄ ꯌꯥꯏꯌꯦ ꯖꯀꯥꯠ꯫ ꯑꯁꯤꯅꯤ ꯖꯀꯥꯠ ꯄꯤꯊꯣꯛꯄ ꯌꯥꯕ, ꯖꯀꯥꯠꯀꯤ ꯃꯁꯥꯔꯤꯐ ꯑꯣꯏꯕ ꯃꯈꯣꯏ ꯅꯤꯄꯥꯟ ꯑꯗꯨ, ꯃꯤꯑꯣꯏ ꯃꯈꯜ ꯅꯤꯄꯥꯟ ꯑꯗꯨ꯫ ꯃꯁꯤꯕꯨꯅꯤ ꯑꯜꯂꯥꯍꯅ "فريضة من الله والله عليم حكيم" ꯍꯥꯏꯔꯤꯕꯁꯦ꯫ ꯃꯁꯤ ꯑꯜꯂꯥꯍꯒꯤ ꯃꯥꯏꯀꯩꯗꯒꯤ ꯑꯀꯛꯅꯕ ꯍꯨꯀꯨꯝ ꯑꯃꯈꯛꯇꯪꯅꯦ꯫ ꯃꯁꯤ ꯍꯨꯀꯨꯝ ꯑꯁꯤ ꯑꯜꯂꯥꯍꯒꯤ ꯃꯥꯏꯀꯩꯗꯒꯤ ꯑꯀꯛꯅꯕ ꯑꯣꯏꯅ ꯁꯦꯝꯈ꯭ꯔꯕ ꯍꯨꯀꯨꯝꯅꯤ, ꯑꯃꯁꯨꯡ ꯑꯜꯂꯥꯍꯗꯤ ꯏꯜꯃ ꯋꯥꯂꯥꯅꯤ, ꯍꯤꯛꯃꯠ ꯋꯥꯂꯥꯅꯤ, ꯂꯧꯁꯤꯡ ꯄꯨꯀꯩꯒꯤ ꯃꯄꯨꯅꯤ ꯑꯜꯂꯥꯍꯗꯤ꯫ ꯌꯨꯝꯒꯤ, ꯗꯨꯀꯥꯟꯒꯤ ꯃꯨꯂꯥꯖꯤꯝ ꯑꯣꯏꯅ, ꯁꯦꯜꯁꯃꯦꯟ ꯑꯣꯏꯅ ꯄꯩꯁꯥ ꯄꯤꯔꯒ ꯗꯨꯀꯥꯟ ꯐꯝꯍꯜꯂꯤꯕ, ꯌꯨꯝ ꯁꯦꯟꯅꯍꯜꯂꯤꯕ, ꯌꯨꯝꯒꯤ ꯁꯦꯕꯥ ꯇꯧꯅꯍꯜꯂꯤꯕ, ꯅꯠꯇ꯭ꯔꯒ ꯐꯤꯁꯨ ꯐꯤꯖꯥꯝ ꯇꯧꯍꯜꯂꯤꯕ ꯙꯣꯕꯤ, ꯒꯥꯔꯤ ꯊꯧꯍꯜꯂꯤꯕ ꯗ꯭ꯔꯥꯏꯚꯔ ꯑꯁꯤꯅꯆꯤꯡꯕ ꯑꯩꯅ ꯄꯩꯁꯥ ꯄꯤꯔꯒ ꯊꯝꯃꯤꯕ ꯑꯩꯒꯤ ꯏꯈꯥꯗ ꯊꯕꯛ ꯇꯧꯔꯤꯕ ꯀꯥꯡꯕꯨꯁꯤꯡ ꯑꯗꯨ, ꯃꯤꯑꯣꯏꯁꯤꯡ ꯑꯗꯨ, ꯃꯈꯣꯏꯁꯤꯡ ꯑꯗꯨ ꯂꯥꯏꯔꯕ ꯃꯤ ꯑꯣꯏꯔꯒꯗꯤ ꯃꯈꯣꯏꯉꯣꯟꯗꯁꯨ ꯖꯀꯥꯠ ꯄꯤꯕ ꯌꯥꯏ꯫ ꯃꯈꯣꯏꯒꯤ ꯇꯣꯂꯣꯞ, ꯊꯥꯒꯤ ꯇꯣꯂꯣꯞ ꯄꯤꯔꯤꯗꯣ ꯑꯩꯅ ꯑꯗꯨꯗ ꯄꯨꯟꯁꯤꯟꯅꯕꯗꯤ ꯌꯥꯗꯦ꯫ ꯇꯣꯂꯣꯞꯇꯨꯒꯤ ꯃꯊꯛꯇ ꯑꯍꯦꯟꯕ ꯖꯀꯥꯠꯀꯤ ꯄꯩꯁꯥꯗꯨ ꯃꯈꯣꯏꯉꯣꯟꯗ ꯄꯤꯁꯤꯟꯕ ꯌꯥꯏꯑꯕ꯫ ꯃꯈꯣꯏꯗꯨ ꯁꯥꯍꯦꯕ ꯅꯤꯁꯥꯕ ꯐꯥꯗꯕ ꯂꯥꯏꯔꯕ ꯃꯤ ꯑꯣꯏꯕ ꯇꯥꯔꯒꯗꯤ, ꯃꯤꯁꯀꯤꯟ ꯉꯥꯛꯇ ꯑꯣꯏꯕ ꯇꯥꯔꯒꯗꯤ꯫ ꯖꯀꯥꯠ ꯄꯤꯕ ꯃꯇꯝꯗ ꯈ꯭ꯋꯥꯏꯗꯒꯤ ꯍꯦꯟꯅ ꯐꯕꯗꯤ ꯍꯗꯤꯁꯇ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ꯫ ꯀꯔꯤꯅ ꯍꯥꯏꯗꯣꯛꯄꯤꯔꯝꯃꯤ ꯍꯥꯏ ꯃꯇꯝꯗ, ꯈ꯭ꯋꯥꯏꯗꯒꯤ ꯃꯔꯤ ꯅꯛꯅꯕ ꯔꯤꯁꯇꯥꯒꯤ ꯃꯔꯤ ꯃꯇꯥꯒꯤ ꯂꯥꯏꯔꯕꯁꯤꯡꯗ ꯍꯥꯟꯅ ꯄꯤꯌꯨ ꯖꯀꯥꯠꯁꯤ꯫ ꯃꯔꯝꯗꯤ ꯃꯗꯨꯅ ꯁꯤꯂꯥ ꯔꯍꯤꯃꯤꯒꯤ, ꯍꯨꯁꯅꯦ ꯁꯨꯂꯨꯛ ꯑꯣꯏꯕ, ꯑꯐꯕ ꯂꯝꯆꯠ, ꯑꯐꯕ ꯁꯨꯂꯨꯛ, ꯑꯐꯕ ꯑꯈꯂꯥꯛ ꯎꯠꯄ ꯑꯃꯁꯨꯡ ꯁꯤꯂꯥ ꯔꯍꯤꯃꯤꯒꯤ ꯃꯇꯦꯡ ꯄꯥꯡꯕꯁꯨ ꯑꯗꯨꯒꯤ ꯁꯋꯥꯕꯁꯨ ꯐꯪꯒꯅꯤ꯫ ꯑꯃꯅ ꯏꯁꯥꯒꯤ ꯖꯀꯥꯠꯀꯤ ꯁꯋꯥꯕ ꯐꯪꯒꯅꯤ, ꯁꯋꯥꯕ ꯑꯅꯤ ꯐꯪꯒꯅꯤ꯫ ꯑꯩꯒꯤ ꯑꯅꯛꯄ ꯔꯤꯁꯇꯥ ꯅꯥꯇꯥꯗ ꯄꯤꯕꯁꯤꯅ ꯁꯋꯥꯕ ꯑꯅꯤ ꯐꯪꯒꯅꯦꯕ꯫ ꯄꯤꯕ ꯌꯥꯕ ꯐꯨꯀꯥꯍꯁꯤꯡꯅ ꯄꯤꯔꯤ ꯖꯀꯥꯠ ꯄꯤꯕ ꯌꯥꯕ ꯃꯤꯑꯣꯏꯁꯤꯡ ꯑꯗꯨꯒꯤ ꯃꯅꯨꯡꯗ ꯏꯌꯥꯝꯕ, ꯏꯅꯥꯎ, ꯏꯆꯦ, ꯏꯆꯟꯁꯤꯡꯗ ꯄꯤꯕ ꯌꯥꯏ꯫ ꯏꯌꯥꯝꯕꯅ ꯄꯣꯛꯄ ꯃꯆꯥ ꯅꯨꯄꯥ ꯅꯨꯄꯤ ꯂꯣꯏꯅ ꯌꯥꯏ꯫ ꯏꯆꯦꯅ ꯄꯣꯛꯄ, ꯏꯆꯟꯅ ꯄꯣꯛꯄ ꯃꯆꯥ ꯅꯨꯄꯥ ꯅꯨꯄꯤ, ꯏꯆꯟꯒꯤ ꯃꯆꯥꯅꯨꯄꯥ, ꯏꯆꯟꯒꯤ ꯃꯆꯥꯅꯨꯄꯤ, ꯏꯆꯦꯒꯤ ꯃꯆꯥꯅꯨꯄꯥ, ꯏꯆꯦꯒꯤ ꯃꯆꯥꯅꯨꯄꯤꯁꯤꯡꯗ ꯄꯤꯕ ꯌꯥꯏ꯫ ꯏꯄꯥꯒ ꯄꯣꯛꯃꯤꯟꯅꯕ ꯆꯆꯥ, ꯏꯄꯥꯒ ꯄꯣꯛꯃꯤꯟꯅꯕ ꯏꯅꯦ, ꯏꯃꯥꯒ ꯄꯣꯛꯃꯤꯟꯅꯕ ꯏꯃꯥꯇꯣꯟꯁꯤꯡ, ꯏꯃꯥꯒ ꯄꯣꯛꯃꯤꯟꯅꯕ ꯃꯥꯃꯥꯁꯤꯡ, ꯃꯥꯃꯁꯤꯡ, ꯁꯤꯗ ꯂꯣꯏꯅ ꯄꯤꯕ ꯌꯥꯏ꯫ ꯏꯄꯥꯅ ꯂꯧꯔꯛꯄ ꯅꯨꯄꯤ ꯄꯣꯛꯇꯕꯤ ꯏꯃꯥ ꯑꯗꯨꯗ ꯄꯤꯕ ꯌꯥꯏ꯫ ꯑꯗꯨꯒ ꯏꯃꯥꯗꯤ ꯄꯨꯟꯕ, ꯏꯄꯥꯗꯤ ꯇꯤꯟꯅꯗꯕ, ꯄꯣꯛꯇꯕ ꯏꯄꯥꯗꯁꯨ ꯄꯤꯕ ꯌꯥꯏ꯫ ꯁꯨꯃꯥꯏꯅ ꯄꯣꯛꯇꯕ ꯏꯄꯨ ꯏꯊꯧꯁꯤꯡꯗ ꯄꯤꯕ ꯌꯥꯏ꯫ ꯏꯅꯦꯝꯗ ꯏꯀꯨꯗ ꯄꯤꯕ ꯌꯥꯏ ꯖꯀꯥꯠꯀꯤ ꯄꯩꯁꯥ꯫ ꯇꯧꯕꯇꯕꯨ ꯃꯈꯣꯏꯁꯤꯡ ꯑꯗꯨ ꯖꯀꯥꯠ ꯄꯤꯕ ꯌꯥꯕ ꯃꯤ ꯑꯣꯏꯒꯗꯕꯅꯤ ꯍꯥꯏꯕ, ꯂꯥꯏꯔꯕ ꯑꯣꯏꯒꯗꯕꯅꯤ, ꯂꯧꯕ ꯌꯥꯕ ꯃꯤ ꯑꯣꯏꯒꯗꯕꯅꯤ ꯃꯈꯣꯏꯁꯤꯡꯗꯨ꯫ ꯑꯩꯈꯣꯏꯅꯁꯨ ꯄꯤꯕ ꯌꯥꯕ ꯃꯤ ꯑꯣꯏꯒꯗꯕꯅꯤ꯫ ꯁꯥꯍꯦꯕ ꯅꯤꯁꯥꯕ ꯐꯥꯕ ꯑꯣꯏꯔꯒꯗꯤ ꯑꯗꯨꯏꯁꯤꯡꯗꯣ ꯑꯝꯇ ꯌꯥꯔꯣꯏ꯫ ꯁꯥꯃꯤ ꯖꯤꯜꯗ 2ꯗ ꯌꯥꯎꯕꯅꯤ꯫ ꯖꯀꯥꯠ ꯍꯤꯖꯔꯠꯀꯤ ꯃꯇꯨꯡꯗ ꯃꯛꯀꯥ ꯐꯇꯥꯍ ꯇꯧꯔꯒ, ꯍꯤꯖꯔꯠꯀꯤ ꯅꯤꯄꯥꯟꯁꯨꯕ ꯆꯍꯤꯗ ꯃꯛꯀꯥ ꯐꯇꯥꯍꯗ ꯖꯀꯥꯠ ꯑꯁꯤ ꯑꯜꯂꯥꯍꯅ ꯐꯔꯖ ꯑꯣꯏꯍꯜꯂꯛꯄ꯫ ꯑꯗꯨꯒꯤ ꯃꯇꯨꯡꯗ ꯃꯥꯄꯟꯁꯨꯕ ꯍꯤꯖꯔꯠꯇꯗꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯩꯗꯅ ꯍꯖꯔꯠ ꯃꯨꯑꯥꯖ ꯔꯗꯤꯌꯜꯂꯥꯍꯨ ꯇꯥꯂꯥ ꯑꯟꯍꯨꯕꯨ ꯏꯁꯂꯥꯝꯒꯤ ꯗꯥꯏ ꯑꯣꯏꯅ ꯁꯦꯝꯃꯒ ꯌꯃꯟꯗ ꯊꯥꯈꯤꯕꯅꯦꯕ꯫ ꯃꯇꯝ ꯑꯗꯨꯗ ꯃꯍꯥꯛꯅ ꯏꯁꯂꯥꯝꯒꯤ ꯆꯠꯅꯕꯤ, ꯏꯁꯂꯥꯝꯒꯤ ꯑꯍꯀꯥꯝꯁꯤꯡ, ꯐꯔꯥꯏꯖ ꯑꯣꯏꯕꯁꯤꯡ, ꯑꯍꯀꯥꯝꯁꯤꯡ ꯃꯍꯥꯛꯅ ꯇꯥꯛꯄꯤ ꯇꯝꯕꯤ ꯃꯐꯝ ꯑꯗꯨꯗ꯫ ꯑꯗꯨꯒ ꯈ꯭ꯋꯥꯏꯒꯤ ꯑꯍꯥꯟꯕꯃꯛꯇꯗ ꯃꯍꯥꯛꯅ ꯑꯁꯨꯝꯅ ꯃꯐꯝ ꯑꯗꯨꯒꯤ ꯌꯃꯟꯒꯤ ꯃꯤꯑꯣꯏꯁꯤꯡꯗ ꯇꯥꯛꯄꯤ ꯇꯝꯕꯤ, ꯇꯧꯍꯤꯗꯀꯤ ꯗꯥꯋꯠ ꯄꯤꯔꯝꯃꯤ꯫ ꯇꯧꯍꯤꯗꯀꯤ ꯗꯥꯋꯠ ꯄꯤꯔꯝꯃꯤ꯫ ꯃꯇꯝ ꯃꯉꯥ ꯅꯃꯥꯖ ꯁꯣꯟꯅꯅꯕꯒꯤ ꯗꯥꯋꯠ ꯄꯤꯔꯝꯃꯤ꯫ ꯃꯑꯣꯡ ꯑꯁꯨꯝ ꯇꯧꯗꯨꯅ ꯃꯍꯥꯛꯅ ꯖꯀꯥꯠ ꯐꯔꯖ ꯑꯣꯏꯕꯒꯤ ꯃꯇꯥꯡꯗ ꯖꯀꯥꯠ ꯄꯤꯊꯣꯛꯅꯅꯕ ꯃꯥꯟꯗꯥꯔꯁꯤꯡꯗ ꯃꯍꯥꯛꯅ ꯑꯗꯨꯒꯤ ꯖꯀꯥꯠꯀꯤ ꯇꯔꯒꯤꯕꯤ ꯋꯥꯐꯝꯁꯤꯡ ꯃꯍꯥꯛꯅ ꯊꯝꯃꯝꯃꯤ ꯑꯃꯁꯨꯡ ꯖꯀꯥꯠꯀꯤ ꯑꯍꯀꯥꯝꯁꯤꯡ ꯃꯍꯥꯛꯅ ꯇꯥꯛꯄꯤꯔꯝꯃꯤ꯫ ꯕꯨꯈꯥꯔꯤ ꯁꯔꯤꯐꯇ ꯃꯁꯤꯒꯤ ꯔꯋꯥꯌꯠꯁꯤ ꯐꯖꯅ ꯁꯥꯡꯅ ꯑꯗꯨꯝ ꯂꯥꯛꯄꯅꯤ꯫ ꯏꯁꯂꯥꯝꯗ ꯈ꯭ꯋꯥꯏꯗꯒꯤ ꯑꯍꯥꯟꯕꯅꯕꯨ ꯔꯣꯖꯥꯒꯤ ꯁꯥꯠ ꯁꯥꯠꯇ ꯁꯗꯀꯥ ꯐꯤꯇꯔ ꯋꯥꯖꯤꯕ ꯑꯣꯏꯕꯁꯤꯅ ꯁꯟ ꯍꯤꯖ꯭ꯔꯤ ꯑꯅꯤꯁꯨꯕꯗꯅꯤ꯫ ꯆꯍꯤ ꯑꯃꯗ ꯏꯗꯀꯤ ꯅꯨꯃꯤꯠ ꯑꯁꯤꯗ ꯑꯃꯨꯛꯈꯛꯇꯪ ꯏꯗ ꯃꯃꯥꯡꯗ ꯃꯨꯁꯜꯃꯥꯟ ꯈꯨꯗꯤꯡꯃꯛꯅ ꯁꯗꯀꯥ ꯐꯤꯇ꯭ꯔꯥ ꯄꯤꯒꯗꯕꯅꯤ, ꯁꯥꯍꯤꯕ ꯅꯤꯁꯥꯕ ꯐꯥꯔꯕꯁꯤꯡꯅ꯫ ꯁꯥꯍꯤꯕ ꯅꯤꯁꯥꯕ ꯐꯥꯔꯕ ꯀꯥꯡꯕꯨꯁꯤꯡꯗꯨꯒꯤꯗꯤ ꯍꯧꯂꯥꯅꯦ ꯍꯧꯟ ꯆꯍꯤ ꯐꯥꯕꯒꯤ ꯗꯔꯀꯥꯔ ꯑꯣꯏꯗꯦ꯫ ꯊꯥ ꯃꯔꯛꯇ ꯍꯦꯛꯇ ꯃꯥꯟꯗꯣ ꯃꯄꯨꯡ ꯐꯥꯅ ꯄꯥꯏꯈꯠꯂꯛꯑꯁꯨ, ꯅꯤꯁꯥꯕ ꯐꯥꯔꯛꯑꯁꯨ ꯑꯗꯨꯝ ꯄꯤꯒꯅꯤ꯫ ꯖꯀꯥꯠꯀꯤꯗꯤ ꯆꯍꯤ ꯐꯥꯗ꯭ꯔꯤꯐꯥꯎ ꯄꯤꯕ ꯌꯥꯗꯦ, ꯃꯥꯟꯗꯨ ꯂꯩꯔꯒꯁꯨ, ꯂꯦꯝꯃꯒꯁꯨ꯫ ꯁꯗꯀꯥ ꯐꯤꯇꯔꯒꯤꯗꯤ ꯆꯍꯤ ꯐꯥꯕ ꯐꯥꯗꯕ ꯂꯩꯇꯦ꯫ ꯍꯦꯛꯇ ꯅꯤꯁꯥꯕꯄꯨ ꯐꯥꯔꯕ, ꯆꯥꯟꯗꯤ ꯇꯣꯂꯥ 52.5ꯒꯤ ꯃꯃꯟꯗꯨ ꯃꯉꯣꯟꯗ ꯂꯦꯝꯃꯒ ꯅꯤꯁꯥꯕꯇꯨ ꯂꯩꯔꯕ ꯇꯥꯔꯗꯤ ꯍꯦꯛꯇ ꯄꯤꯒꯅꯤ ꯃꯍꯥꯛꯀꯤꯗꯤ꯫ ꯖꯀꯥꯠꯀꯤ ꯐꯖꯤꯂꯠ, ꯖꯀꯥꯠꯀꯤ ꯐꯖꯥꯏꯜ ꯌꯥꯝꯅ ꯆꯥꯎꯏ꯫ ꯁꯩꯌꯤꯗꯅꯥ ꯍꯖꯔꯠ ꯑꯗꯤ ꯏꯕꯅꯦ ꯍꯥꯇꯤꯝ ꯔꯗꯤꯌꯜꯂꯥꯍꯨ ꯇꯥꯂꯥ ꯑꯟꯍꯨꯅ ꯍꯥꯏ, ꯑꯩꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗꯒꯤ ꯋꯥꯐꯝ ꯑꯁꯤ ꯇꯥꯍꯧꯕꯅꯤ, ꯃꯗꯨꯗꯤ, ꯑꯦ ꯃꯤꯑꯣꯏꯕꯁꯤꯡ, ꯑꯜꯂꯥꯍꯒꯤ ꯅꯕꯤꯅ ꯍꯥꯏꯗꯣꯛꯄꯤꯔꯝꯃꯤ, ꯑꯦ ꯃꯤꯑꯣꯏꯕꯁꯤꯡ, ꯃꯩꯗꯒꯤ ꯅꯁꯥꯅ ꯅꯁꯥꯕꯨ ꯀꯟꯖꯧꯋꯣ, ꯁꯨꯞꯅꯇꯪꯒꯤ ꯅꯍꯥꯛꯅ ꯈꯨꯔꯃꯥꯒꯤ ꯃꯆꯦꯠ ꯑꯃꯈꯛꯇꯪ ꯑꯣꯏꯔꯁꯨ ꯄꯤꯊꯣꯛꯑꯒ꯫ ꯕꯨꯈꯥꯔꯤ ꯁꯔꯤꯐꯀꯤ ꯔꯋꯥꯌꯠꯅꯤ꯫ ꯍꯥꯏꯕꯗꯤ ꯑꯜꯂꯥꯍꯒꯤ ꯂꯝꯕꯦꯟꯗ ꯈ꯭ꯋꯥꯏꯗꯒꯤ ꯃꯃꯜ ꯂꯩꯇꯕ, ꯈ꯭ꯋꯥꯏꯗꯒꯤ ꯍꯟꯊꯕ, ꯑꯄꯤꯛꯄ ꯄꯣꯠ ꯑꯃꯈꯛꯇ ꯑꯣꯏꯔꯁꯨ ꯁꯗꯀꯥ ꯇꯧꯊꯣꯛꯈꯤꯕ ꯑꯁꯦ ꯗꯣꯖꯛꯀꯤ ꯃꯩꯗꯒꯤ ꯅꯖꯥꯠ ꯑꯣꯏꯅꯅꯕꯒꯤ ꯃꯔꯝ ꯑꯣꯏ ꯍꯥꯏꯕ꯫ ꯑꯇꯣꯞꯄ ꯍꯗꯤꯁ ꯑꯃꯗ ꯂꯥꯛꯏ, ꯁꯗꯀꯥ ꯇꯧꯕꯅ ꯕꯂꯥ ꯑꯥꯐꯠ, ꯂꯥꯛꯀꯗꯕ ꯑꯋꯥꯕ ꯈꯨꯗꯣꯡꯊꯤꯕ ꯈꯨꯗꯤꯡꯃꯛꯇꯒꯤ ꯁꯗꯀꯥꯅ ꯊꯩꯗꯣꯛꯄꯤ꯫ ꯑꯃꯁꯨꯡ ꯁꯗꯀꯥ ꯍꯥꯏꯕꯁꯤ ꯂꯥꯏꯅꯥ ꯈꯨꯗꯤꯡꯃꯛꯀꯤꯗꯒꯤ ꯐꯍꯟꯅꯅꯕ ꯁꯤꯐꯥꯅꯦ, ꯍꯤꯗꯥꯛꯅꯦ꯫ ꯍꯗꯤꯁ ꯑꯃꯗꯁꯨ ꯂꯥꯛꯏ, ꯁꯗꯀꯥ ꯇꯧꯕꯅ ꯑꯜꯂꯥꯍꯒꯤ ꯑꯁꯥꯎꯕꯕꯨ ꯅꯦꯝꯊꯍꯜꯂꯤ ꯍꯥꯏꯅ꯫